ꯃꯌꯥꯝ ꯍꯧꯖꯤꯛ ꯑꯩꯅ ꯂꯩꯖꯔꯤꯕ ꯃꯐꯝꯁꯤ ꯌꯨꯂꯤꯟ ꯀꯥꯎꯟꯇꯤꯒꯤ ꯑꯅꯧꯕ ꯁ꯭ꯇꯦꯗꯤꯌꯝ ꯑꯃꯅꯤ ꯃꯁꯤꯒꯤ ꯌꯨꯂꯤꯟ ꯀꯥꯎꯟꯇꯤꯒꯤ ꯁ꯭ꯇꯦꯗꯤꯌꯝ ꯑꯅꯧꯕꯁꯤꯗ ꯍꯟꯗꯛ ꯅꯦꯁꯅꯦꯜ ꯒꯦꯝ ꯇꯥꯡ 25 ꯑꯃꯁꯨꯡ ꯇꯥꯡ 26ꯗ ꯄꯥꯡꯊꯣꯛꯀꯗꯧꯔꯤ ꯑꯗꯨꯅ ꯃꯅꯨꯡꯗ ꯀꯩꯀꯩ ꯍꯧꯖꯤꯛ ꯄ꯭ꯔꯤꯄꯦꯔꯦꯁꯟ ꯀꯟꯅ ꯇꯧꯔꯤꯀꯣ ꯑꯗꯨꯗꯣ ꯍꯥꯏꯐꯦꯠ ꯀꯃꯥꯏꯅ ꯇꯧꯒꯦꯗꯣ ꯍꯥꯏꯐꯦꯠ ꯌꯦꯡꯍꯟꯖꯔꯛꯀꯦ ꯑꯩ ꯃꯦꯞ ꯌꯥꯎꯗꯕꯤ ꯆꯠꯀꯦ ꯈꯜꯂꯦ ꯀꯩꯅꯣꯝ ꯌꯦꯡꯒꯦ ꯃꯌꯥꯝ ꯉꯁꯤꯗꯤ ꯒꯥꯔꯤ ꯊꯧꯔꯒ ꯌꯨꯂꯤꯟ ꯀꯥꯎꯟꯇꯤꯒꯤ ꯑꯀꯣꯏꯕ ꯍꯥꯏꯇꯥꯔꯦ ꯑꯩꯈꯣꯏꯒꯤ ꯍꯨꯋꯦꯏ ꯇꯥꯎꯟꯁꯤꯒꯤ ꯑꯀꯣꯏꯕ ꯍꯥꯏꯐꯦꯠ ꯌꯦꯡꯍꯜꯂꯛꯀꯦꯀꯣ ꯑꯩ ꯒꯥꯔꯤ ꯊꯧꯔꯒ ꯁꯨꯝ ꯍꯧꯖꯤꯛꯁꯦ ꯇꯥꯎꯟ ꯑꯦꯔꯤꯌꯥꯗ ꯂꯩꯔꯤꯀꯣ ꯑꯗꯨꯒ ꯇꯥꯎꯟ ꯑꯦꯔꯤꯌꯥꯁꯦ ꯂꯥꯟꯊꯣꯛꯑ ꯃꯇꯨꯡꯗ ꯉꯁꯥꯏꯒꯤ ꯑꯇꯣꯞꯄ ꯂꯧꯕꯨꯛ ꯀꯩꯀꯥ ꯂꯩꯕ ꯃꯐꯝꯗꯨꯁꯨ ꯍꯥꯏꯐꯦꯠ ꯌꯦꯡꯍꯜꯂꯛꯀꯦꯕꯀꯣ ꯑꯩꯅ ꯃꯌꯥꯝꯗ ꯌꯦꯡꯍꯟꯅꯤꯡꯉꯤꯁꯦ ꯃꯔꯨꯑꯣꯏꯅ ꯃꯣꯏꯒꯤ ꯂꯝꯕꯤꯁꯦ ꯌꯥꯝ ꯀꯟꯅ ꯕꯤꯜꯗꯤꯡꯕꯨꯗꯤ ꯑꯋꯥꯡꯕ ꯂꯩꯇꯦꯕꯀꯣ ꯀꯩꯒꯤꯅꯣ ꯍꯥꯏꯕ ꯃꯇꯝꯗ ꯇꯥꯏꯋꯥꯟꯁꯦ ꯍꯣꯏ ꯑꯇꯣꯞꯄ ꯁꯤꯇꯤ ꯑꯆꯧꯕ ꯃꯐꯝꯗꯕꯨꯗꯤ ꯂꯩ ꯑꯗꯨꯒ ꯃꯣꯏꯁꯦ ꯑꯥꯔꯀ꯭ꯋꯦꯛ ꯌꯥꯝ ꯇꯣꯏꯅꯁꯨ ꯇꯧꯒꯟꯕ ꯃꯐꯝ ꯑꯣꯏꯕꯅꯤꯅ ꯌꯥꯝ ꯀꯟꯅꯁꯨ ꯕꯤꯜꯗꯤꯡ ꯑꯋꯥꯡꯕꯁꯨ ꯌꯥꯝ ꯄꯥꯛ ꯂꯩꯇꯦꯕꯀꯣ ꯑꯗꯨꯒ ꯁ꯭ꯋꯥꯏꯁꯤ ꯑꯩꯅ ꯂꯩꯕ ꯃꯐꯝꯁꯤꯁꯨ ꯌꯥꯝ ꯀꯟꯅ ꯑꯆꯧꯕ ꯁꯤꯇꯤ ꯅꯠꯇꯦꯕ ꯑꯗꯨꯅ ꯕꯤꯜꯗꯤꯡ ꯌꯥꯝ ꯀꯟꯅ ꯑꯋꯥꯡꯕꯗꯤ ꯂꯩꯇꯦ ꯑꯗꯨꯕꯨ ꯂꯝꯕꯤꯁꯤꯡꯗꯤ ꯑꯗꯨꯝ ꯐꯖꯅ ꯂꯝꯕꯤ ꯊꯣꯡꯁꯦ ꯑꯗꯨꯝ ꯐꯖꯅ ꯑꯌꯥꯝꯕ ꯃꯇꯝꯗ ꯃꯣꯏꯁꯦ ꯃꯦꯟꯇꯦꯟ ꯇꯧꯋꯦ ꯑꯗꯨꯒ ꯂꯝꯕꯤꯁꯦ ꯑꯩꯈꯣꯏꯒꯤꯅ ꯍꯦꯛꯇ ꯄꯨꯡꯌꯥ ꯌꯥꯗ꯭ꯔꯀꯥꯟꯗ ꯁꯦꯝꯃꯣ ꯀꯥꯟꯗ ꯃꯌꯥꯝꯅ ꯉꯥꯡꯅꯔꯀꯥꯟꯗ ꯑꯣꯏꯅ ꯁꯦꯝꯃꯤꯗꯅ ꯑꯗ ꯃꯣꯏꯒꯤꯅ ꯈꯤꯇꯪ ꯍꯦꯛ ꯀ꯭ꯔꯦꯛ ꯆꯠꯂꯛꯄ ꯍꯥꯏꯒꯗ꯭ꯔꯥ ꯑꯗꯨꯃꯥꯏꯅ ꯈꯤꯇꯪ ꯍꯦꯛ ꯇꯧꯕꯒ ꯑꯗꯨꯝ ꯌꯥꯔꯤꯉꯩ ꯃꯣꯏ ꯃꯁꯥꯅ ꯑꯗꯨꯝ ꯁꯠ ꯃꯦꯟꯁꯤꯜꯂꯦ ꯑꯗꯨꯅ ꯌꯦꯡꯕꯗ ꯑꯗꯨꯝ ꯎꯅꯤꯀꯣ ꯂꯝꯕꯤꯁꯤꯡꯁꯦ ꯀꯃꯥꯏꯅ ꯇꯧꯒꯦꯁꯦ ꯑꯗꯨꯒ ꯇꯥꯏꯋꯥꯟꯗ ꯃꯣꯏꯒꯤ ꯊꯥꯎ ꯍꯥꯟꯕꯁꯦ ꯃꯣꯏꯒꯤ ꯑꯩꯈꯣꯏꯒꯤꯗꯅ ꯑꯗꯨꯝ ꯆꯨꯝꯅꯒꯤ ꯄꯦꯇ꯭ꯔꯣꯜ ꯍꯥꯏꯔꯁꯨ ꯑꯗꯨم ꯍꯥꯏꯗꯤ ꯑꯃꯈꯛ ꯂꯩꯒꯨꯝ ꯇꯧꯋꯦ ꯑꯗꯣ ꯃꯣꯏꯒꯤꯁꯤꯗꯅ ꯃꯈꯜꯁꯦ 3 ꯊꯣꯛꯅ ꯂꯩ ꯍꯥꯏꯗꯤ 92ꯅꯦ 95ꯅꯦ 98ꯒ ꯑꯗ ꯃꯣꯏꯒꯤ ꯒꯥꯔꯤꯒꯨꯝꯕ ꯂꯤꯔꯛꯄꯒꯤ ꯃꯇꯨꯡ ꯏꯟꯅ ꯍꯥꯏꯒꯗ꯭ꯔꯥ ꯑꯗꯨꯗ ꯊꯥꯎꯁꯤꯁꯨ ꯍꯥꯞꯄ ꯑꯗꯒꯤ ꯊꯥꯎꯒꯤ ꯃꯥꯒꯤ ꯀ꯭ꯋꯥꯂꯤꯇꯤ ꯍꯦꯟꯅ ꯋꯥꯡꯕ ꯈꯣꯠꯄ ꯂꯩ ꯑꯗꯣ ꯊꯥꯎꯒꯤ ꯄꯩꯁꯥ ꯃꯃꯜꯗꯤ ꯌꯥꯝ ꯀꯟꯅ ꯇꯥꯡꯗꯦ ꯑꯗꯨꯝ ꯂꯤꯇꯔ ꯗ ꯑꯗꯨꯝ 30 NTT ꯍꯥꯏꯇꯥꯔꯦꯀꯣ ꯏꯟꯗꯤꯌꯥ ꯄꯩꯁꯥꯗ ꯑꯗꯨꯝ 100 ꯃꯌꯥ ꯌꯧꯐꯥꯠꯇꯦ ꯑꯗꯨꯅꯦ ꯑꯗꯨꯒ ꯃꯣꯏꯒꯤꯁꯤꯗꯀꯣ ꯇ꯭ꯔꯥꯐꯤꯛ ꯄꯨꯂꯤꯁ ꯂꯩꯇꯦ ꯑꯗꯨꯕꯨ ꯇ꯭ꯔꯥꯐꯤꯛ ꯁꯤꯒꯅꯦꯜꯁꯦ ꯑꯗꯨꯝ ꯐꯖꯅ ꯐꯣꯂꯣ ꯇꯧꯏ ꯑꯗꯨꯅꯤꯀꯣ ꯁꯤꯗ ꯎꯔꯤꯁꯦ ꯑꯗꯨ ꯌꯦꯡꯉꯣ ꯂꯝꯕꯤꯁꯤꯡꯁꯦ ꯑꯗꯨꯝ ꯑꯌꯥꯝꯕꯅ ꯂꯣꯏ ꯃꯨꯁꯟ ꯃꯨꯔ ꯂꯩꯕꯅꯦꯕꯀꯣ ꯈꯤꯇꯪ ꯍꯦꯛ ꯐꯖꯔꯛꯇꯕ ꯃꯄꯥ ꯌꯥꯎꯔꯛꯄꯒ ꯃꯣꯏꯅ ꯑꯗꯨꯝ ꯊꯥꯖꯤꯜꯂꯦꯕ ꯐꯠ ꯌꯥꯝ ꯇꯣꯏꯅ ꯑꯗꯨꯝ ꯊꯥꯏ ꯑꯩꯅ ꯂꯩꯔꯤꯕ ꯃꯐꯝꯁꯦ ꯌꯥꯝ ꯀꯟꯅ ꯐꯠꯇꯕ ꯂꯝꯕꯤ ꯈꯤꯇꯪ ꯍꯦꯛ ꯂꯩꯕꯒ ꯑꯗꯨꯝ ꯍꯥꯏꯇꯥꯔꯦ ꯑꯗꯨꯝ ꯊꯥꯔ ꯂꯩꯔꯝꯃꯦꯕ ꯃꯣꯏꯁꯦ ꯑꯗꯨꯅ ꯑꯩꯈꯣꯏ ꯃꯅꯤꯄꯨꯔꯒꯤꯁꯨ ꯇꯨꯔꯤꯖꯝꯒꯨꯝꯕ ꯌꯥꯝꯅ ꯄ꯭ꯔꯣꯃꯣꯠ ꯇꯧꯒꯦꯅ ꯍꯥꯏ ꯇꯥꯔꯒꯗꯤ ꯑꯩꯒꯤ ꯃꯣꯠꯇ ꯑꯇꯩ ꯕꯤꯜꯗꯤꯡ ꯐꯖꯕ ꯏꯟꯐ꯭ꯔꯥꯁꯇ꯭ꯔꯛꯆꯔ ꯑꯇꯩꯁꯨ ꯍꯣꯏ ꯃꯔꯨ ꯑꯣꯏꯗꯦ ꯍꯥꯏꯕ ꯅꯠꯇꯦ ꯑꯗꯨꯕꯨ ꯌꯥꯝꯅ ꯃꯔꯨ ꯑꯣꯏꯔꯤꯁꯦ ꯂꯝꯕꯤꯁꯦ ꯐꯠꯇ꯭ꯔꯒꯗꯤ ꯃꯤꯁꯤꯡꯁꯦ ꯆꯠꯄ ꯅꯨꯡꯉꯥꯏꯔꯣꯏ ꯅꯠꯇ꯭ꯔꯥ ꯇꯨꯔꯤꯁꯁꯤꯡꯁꯦ ꯂꯥꯛꯑꯀꯥꯟꯗ ꯁꯝꯅ ꯍꯥꯏꯔꯕꯗ ꯀꯩꯅꯣꯗ ꯂꯥꯛꯑꯦ ꯏꯝꯐꯥꯜ ꯑꯦꯌꯥꯔꯄꯣꯔꯠꯇ ꯌꯧꯔꯛꯑꯦ ꯏꯝꯐꯥꯜ ꯑꯦꯌꯥꯔꯄꯣꯔꯠꯇꯒꯤꯅ ꯂꯣꯛꯇꯥꯛꯇ ꯆꯠꯀꯦ ꯍꯥꯏꯔꯣ ꯍꯣꯏ ꯂꯣꯛꯇꯥꯛꯀꯤꯕꯨꯗꯤ ꯑꯗꯨꯒꯤ ꯂꯝꯕꯤꯗꯨꯕꯨꯗꯤ ꯑꯗꯨꯝ ꯐꯔꯦꯀꯣ ꯑꯗꯨ ꯅꯠꯇꯕꯗ ꯍꯧꯖꯤꯛ ꯌꯦꯡꯉꯣ ꯃꯌꯥꯝꯅꯁꯨ ꯑꯗꯨꯝ ꯈꯪꯅꯔꯦ ꯃꯌꯥꯏ ꯂꯝꯕꯤꯗꯒ ꯇꯧꯔꯤꯗꯣ ꯑꯗꯨꯅ ꯁꯨꯃꯥꯏꯅ ꯂꯝꯕꯤꯁꯦ ꯈꯤꯇꯪ ꯐꯅ ꯂꯩꯕꯤ ꯇꯥꯔꯒꯗꯤ ꯇꯨꯔꯤꯁꯁꯤꯡꯁꯦ ꯂꯥꯛꯇꯥꯔꯒꯁꯨ ꯆꯠꯊꯣꯛ ꯆꯠꯁꯤꯟ ꯇꯧꯕꯗ ꯈꯤꯇꯪ ꯅꯨꯡꯉꯥꯏꯗꯅ ꯂꯝꯕꯤ ꯐꯠꯇ꯭ꯔꯦ ꯑꯗꯩ ꯎꯐꯨꯜ ꯋꯥꯏꯐꯨꯜ ꯊꯥꯡꯉꯕꯅꯤ ꯀꯃꯥꯏꯅ ꯃꯤꯅ ꯂꯥꯛꯅꯤꯡꯗꯣꯏꯅꯣ ꯑꯗꯨꯅ ꯇꯨꯔꯤꯁꯁꯤꯡꯁꯨ ꯂꯥꯛꯍꯟꯒꯦ ꯍꯥꯏ ꯇꯥꯔꯗꯤ ꯂꯝꯕꯤ ꯐꯕꯁꯤꯁꯨ ꯌꯥꯝ ꯆꯪꯉꯦ ꯍꯣꯏ ꯂꯣ ꯑꯦꯟ ꯑꯣꯔꯗꯔ ꯐꯕꯁꯨ ꯆꯪꯉꯤ ꯑꯗꯨꯗꯨꯒꯤ ꯃꯊꯛꯇꯨꯗ ꯂꯝꯕꯤ ꯊꯣꯡꯁꯦ ꯐꯖꯅ ꯐ ꯇꯥꯔꯒꯗꯤ ꯆꯠꯄ ꯈꯣꯠꯄꯗ ꯅꯨꯡꯉꯥꯏꯔꯦꯗꯅ ꯑꯗꯨꯅ ꯒꯥꯔꯤ ꯑꯇꯥꯡꯕ ꯃꯌꯥꯝꯗꯤ ꯂꯩꯅꯔꯦ ꯃꯅꯤꯄꯨꯔꯗꯁꯨ ꯑꯗꯣ ꯂꯝꯕꯤꯗꯤ ꯐꯠꯇ꯭ꯔꯦ ꯑꯗꯣ ꯀꯃꯥꯏꯅ ꯇꯧꯅꯤ ꯂꯝꯕꯤ ꯐꯔꯒꯗꯤ ꯒꯥꯔꯤꯁꯤꯡꯗꯨꯁꯨ ꯃꯣꯠꯂꯔꯣꯏ ꯅꯠꯇ꯭ꯔꯥ ꯑꯗꯣ ꯁꯤ ꯌꯦꯡꯉꯨ ꯉꯁꯥꯏꯒꯤ ꯑꯩ ꯇꯥꯎꯟ ꯑꯦꯔꯤꯌꯥꯗꯒꯤ ꯍꯧꯖꯤꯛ ꯊꯧꯗꯣꯔꯛꯑꯗꯧꯅꯦꯕꯀꯣ ꯁꯤꯒꯤ ꯖꯒꯥꯁꯤꯅ ꯃꯣꯏꯒꯤ ꯐꯤꯜ ꯑꯦꯔꯤꯌꯥꯒꯨꯝꯕ ꯂꯧꯕꯨꯛ ꯀꯩꯀꯥ ꯂꯩꯔꯛꯀꯗꯣꯏꯅꯦꯕ ꯑꯗꯣ ꯂꯧꯕꯨꯛꯀꯤ ꯂꯝꯕꯤꯁꯦ ꯌꯦꯡꯉꯣꯕꯀꯣ ꯁꯤꯁꯦ ꯆꯨꯝꯅꯒꯤ ꯑꯗꯨꯝ ꯂꯝꯕꯤꯅꯦ ꯑꯗꯣ ꯅꯥꯀꯟꯗ ꯑꯗꯨꯝ ꯁꯤ ꯂꯧꯕꯨꯛꯀꯤ ꯂꯝꯕꯤꯅꯦꯀꯣ ꯅꯥꯀꯟꯗ ꯑꯗꯨꯝ ꯎꯔꯦ ꯑꯇꯣꯞꯄ ꯁꯤꯒꯤ ꯑꯩꯅ ꯊꯧꯔꯤꯕ ꯂꯝꯕꯤꯁꯤ ꯅꯠꯇꯕꯗ ꯅꯥꯀꯟꯗꯒꯁꯨ ꯑꯗꯨꯝ ꯂꯩꯕꯁꯦ ꯂꯣꯏ ꯀꯣꯏꯂꯥꯁ ꯂꯣꯏ ꯊꯥꯕꯅꯦꯕꯀꯣ ꯑꯩꯈꯣꯏꯒꯤꯅ ꯃꯦꯟ ꯔꯣꯗꯇꯨꯐꯥꯎꯇ ꯐꯖꯅ ꯀꯩꯅꯣ ꯇꯧꯗ꯭ꯔꯦ ꯑꯗꯣ ꯃꯣꯏꯒꯤꯗꯤ ꯀꯌꯥ ꯐꯖꯅ ꯅꯥꯟꯅ ꯊꯝꯃꯤꯅꯦ ꯑꯃꯨꯛ ꯂꯧꯕꯨꯛ ꯂꯩꯕ ꯖꯒꯥꯁꯤꯐꯥꯎꯗ
ꯁꯨꯃꯥꯏꯅ ꯃꯣꯏ ꯑꯗꯨꯝ ꯍꯥꯏꯗꯤ ꯑꯩꯈꯣꯏꯒꯤꯅ ꯍꯧꯖꯤꯛꯁꯦ ꯃꯅꯤꯄꯨꯔꯗ ꯍꯣꯏ ꯈꯔꯕꯨꯗꯤ ꯊꯥꯕꯨꯗꯤ ꯊꯥꯏ ꯑꯗꯣ ꯑꯌꯥꯝꯕꯅ ꯐꯧ ꯈꯛꯇꯪ ꯑꯣꯏꯅ ꯊꯥꯏꯀꯣ ꯑꯗꯣ ꯃꯣꯏ ꯁꯤꯗꯗꯤ ꯑꯗꯨꯝ ꯑꯇꯣꯞ ꯑꯇꯣꯞꯄ ꯀꯩꯀꯩ ꯃꯌꯥꯝ ꯊꯥꯏ ꯑꯁꯣꯝ ꯅꯥꯀꯟꯗ ꯂꯐꯣꯏꯒ ꯊꯥꯍꯧꯔꯤꯗꯣ ꯑꯗꯨꯒ ꯁꯨꯝ ꯊꯧꯔꯛꯄ ꯀꯥꯟꯗ ꯂꯝꯕꯤ ꯉꯥꯎꯗꯅ ꯒꯨꯒꯜ ꯃꯦꯞ ꯌꯦꯡꯗꯕꯤꯗ ꯆꯠꯂꯨꯗꯅ ꯁꯦꯔꯥꯟ ꯇꯨꯔꯥꯟ ꯌꯧꯁꯜꯂꯨꯔꯦ ꯑꯗꯨꯒ ꯁꯤꯁꯤꯅ ꯍꯥꯏ ꯁ꯭ꯄꯤꯠ ꯔꯦꯜ ꯆꯦꯟꯐꯝꯅꯤꯀꯣ ꯁꯤ ꯍꯥꯏ ꯁ꯭ꯄꯤꯠꯅꯦ ꯑꯩꯈꯣꯏꯒꯤ ꯑꯩꯅ ꯂꯩꯔꯤꯕ ꯍꯧꯖꯤꯛꯀꯤ ꯌꯨꯅꯤꯚꯔꯁꯤꯇꯤꯗꯨꯗꯒꯤ ꯍꯥꯏ ꯁ꯭ꯄꯤꯠ ꯁ꯭ꯇꯦꯁꯟꯗꯣ ꯀꯩꯁꯨ ꯂꯥꯞꯅꯗ꯭ꯔꯦ ꯑꯗꯣ ꯁꯤꯁꯤꯗꯒꯤ ꯑꯃꯨꯛ ꯉꯁꯥꯏꯒꯤ ꯄꯥꯔꯛ ꯑꯃꯃꯨꯛ ꯂꯩꯌꯦꯕꯀꯣ ꯅꯣꯡꯕꯣ ꯄꯥꯔꯛ ꯑꯅ ꯑꯗ ꯆꯠꯇꯣꯏꯅꯦꯕꯀꯣ ꯑꯗꯨꯒ ꯅꯣꯡꯕꯣ ꯄꯥꯔꯛꯁꯤ ꯆꯠꯂꯕ ꯃꯇꯨꯡꯗ ꯀꯩꯅꯣꯒꯤ ꯍꯧꯖꯤꯛꯀꯤ ꯌꯨꯂꯤꯟ ꯀꯥꯎꯟꯇꯤꯒꯤ ꯁ꯭ꯇꯦꯗꯤꯌꯝ ꯑꯅꯧꯕꯗꯣ ꯑꯗꯨꯗ ꯑꯃꯨꯛ ꯆꯠꯇꯧꯅꯦꯕ ꯑꯗꯣ ꯀꯩꯅꯣꯗꯨꯕꯨꯗꯤ ꯍꯥꯏ ꯁ꯭ꯄꯤꯠ ꯁ꯭ꯇꯦꯁꯟꯗꯨꯗꯤ ꯃꯝꯗꯅ ꯐꯔꯛ ꯇꯥꯗꯅ ꯆꯠꯇ꯭ꯔꯦ ꯑꯗꯨ ꯑꯣꯏꯔꯁꯨ ꯍꯧꯖꯤꯛ ꯑꯩꯅ ꯑꯗꯨꯝ ꯎꯠꯆꯔꯛꯀꯦꯕꯀꯣ ꯁꯤꯒꯤ ꯑꯦꯔꯤꯌꯥꯁꯦ ꯍꯥꯏ ꯁ꯭ꯄꯤꯠ ꯁ꯭ꯇꯦꯁꯟꯒꯤ ꯃꯅꯥꯛꯇ ꯂꯩꯕ ꯃꯐꯝꯅꯦꯕ ꯑꯗꯣ ꯃꯣꯏ ꯁ꯭ꯋꯥꯏꯁꯦ ꯃꯤ ꯌꯥꯝ ꯄꯥꯛꯅ ꯇꯥꯗ꯭ꯔꯤꯕꯀꯣ ꯑꯗꯨꯕꯨ ꯑꯅꯧꯕ ꯌꯥꯝ ꯀꯟꯅ ꯁꯦꯝꯒꯠꯂꯛꯑꯦꯕꯀꯣ ꯃꯣꯏꯁꯦ ꯑꯦꯄꯥꯔꯠꯃꯦꯟꯒꯨꯝꯕ ꯀꯩꯀꯥ ꯃꯌꯥꯝ ꯁꯦꯝꯒꯠꯂꯛꯑꯦ ꯃꯔꯝꯗꯤ ꯍꯥꯏ ꯁ꯭ꯄꯤꯠ ꯁ꯭ꯇꯦꯁꯟ ꯃꯌꯥ ꯅꯛꯄ ꯃꯐꯝꯁꯤꯗ ꯑꯌꯥꯝꯕ ꯗꯤꯕꯂꯞꯃꯦꯟꯒꯤ ꯑꯌꯥꯝꯕ ꯇꯧꯋꯦꯕꯀꯣ ꯑꯗꯨꯒ ꯍꯥꯏ ꯁ꯭ꯄꯤꯠ ꯁ꯭ꯇꯦꯁꯟꯒꯤ ꯃꯅꯥꯛꯇꯁꯨ ꯅꯛꯅ ꯇꯥꯏꯋꯥꯟꯒꯤ ꯁꯥꯏꯟꯁ ꯄꯥꯔꯛ ꯍꯥꯏꯇꯥꯔꯦꯀꯣ ꯃꯣꯏꯒꯤ ꯁꯦꯟꯇ꯭ꯔꯦꯜꯒꯤ ꯑꯣꯏꯅ ꯁꯤꯒꯤ ꯍꯥꯏ ꯁ꯭ꯄꯤꯠ ꯁ꯭ꯇꯦꯁꯟꯒꯤ ꯃꯅꯥꯛꯇꯁꯨ ꯑꯃ ꯂꯩꯔꯦꯕꯀꯣ ꯑꯗꯨꯅ ꯃꯅꯥꯛꯁꯤꯡꯁꯤꯗ ꯂꯣꯏꯅꯃꯛ ꯅꯛꯅ ꯂꯩꯕꯅꯤꯅ ꯂꯣꯏꯅꯃꯛ ꯁꯦꯝꯒꯠꯂꯛꯄ ꯍꯥꯏꯇꯥꯔꯦ ꯑꯅꯧ ꯑꯅꯧꯕ ꯁ꯭ꯋꯥꯏꯁꯤꯗꯤ ꯃꯤꯕꯨꯗꯤ ꯌꯥꯝ ꯇꯥꯗꯕꯅꯦꯕ ꯑꯗꯨ ꯃꯣꯏ ꯂꯝꯕꯤ ꯀꯩꯀꯥꯕꯨꯗꯤ ꯑꯗꯨꯝ ꯐꯖꯅ ꯑꯗꯨꯝ ꯂꯩꯕꯅꯦ ꯁ꯭ꯋꯥꯏꯁꯨ ꯃꯌꯥꯝ ꯉꯁꯤꯁꯦ ꯅꯣꯡꯕꯣ ꯄꯥꯔꯛ ꯑꯅ ꯑꯩꯈꯣꯏꯒꯤ ꯌꯨꯅꯤꯚꯔꯁꯤꯇꯤꯗꯒꯤ ꯀꯤꯂꯣꯃꯤꯇꯔ 4 ꯆꯠꯂ ꯂꯩꯕ ꯍꯥꯏ ꯁ꯭ꯄꯤꯠ ꯔꯦꯜꯋꯦ ꯁ꯭ꯇꯦꯁꯟ ꯃꯌꯥꯗ ꯂꯩꯕ ꯄꯥꯔꯛ ꯑꯃ ꯃꯅꯥꯛꯇ ꯂꯥꯛꯄꯅꯦꯕꯀꯣ ꯑꯗꯣ ꯉꯁꯤꯁꯦ ꯀꯩ ꯂꯩꯕꯅꯣ ꯈꯪꯗꯦ ꯃꯣꯏ ꯂꯣꯜꯂꯒ ꯂꯩꯔꯝꯃꯦꯕꯀꯣ ꯑꯗꯨꯒ ꯉꯁꯥꯏ ꯍꯥꯏꯗꯤ ꯃꯄꯥꯟ ꯒꯦꯠ ꯃꯄꯥꯟꯗꯕꯨꯗꯤ ꯃꯣꯏ ꯑꯍꯟꯈꯩ ꯈꯔ ꯂꯩꯔꯝꯃꯦ ꯀꯩ ꯂꯩꯕꯅꯣ ꯈꯪꯗꯦ ꯑꯗꯨꯏꯁꯨ ꯑꯩ ꯍꯥꯏꯐꯦꯠ ꯌꯦꯡꯍꯜꯂꯛꯀꯦꯀꯣ ꯑꯀꯣꯏꯕꯗꯣ ꯍꯥꯏꯐꯦꯠ ꯀꯃꯥꯏꯅ ꯂꯩꯒꯦꯅ ꯁꯤꯒꯤ ꯄꯥꯔꯛꯁꯤꯒꯤ ꯃꯃꯥꯡꯗ ꯂꯩꯕꯒꯤ ꯃꯥꯒꯤ ꯃꯑꯣꯡ ꯃꯇꯧꯗꯣ ꯑꯩ ꯍꯥꯏꯐꯦꯠꯇꯪꯗꯤ ꯌꯦꯡꯍꯜꯂꯛꯀꯦ ꯑꯗꯨꯒ ꯍꯧꯖꯤꯛ ꯄꯥꯔꯛꯁꯦ ꯂꯣꯜꯂꯕꯅꯤꯅ ꯑꯩ ꯍꯣꯔꯦꯟ ꯑꯁꯣꯝ ꯅꯥꯀꯟꯗ ꯁ꯭ꯇꯦꯗꯤꯌꯝ ꯑꯅꯧꯕ ꯑꯃ ꯁꯥꯔꯤꯕꯀꯣ ꯑꯗꯣ ꯃꯣꯏ ꯍꯥꯡꯉꯕ ꯍꯥꯡꯗ꯭ꯔꯤꯕꯗꯣ ꯑꯩ ꯍꯥꯏꯐꯦꯠ ꯌꯦꯡꯍꯜꯂꯛꯀꯦ ꯑꯗꯨꯒ ꯌꯥꯔꯗꯤ ꯑꯩꯈꯣꯏꯒꯤ ꯌꯨꯂꯤꯟꯒꯤ ꯍꯥꯏ ꯁ꯭ꯄꯤꯠ ꯁ꯭ꯇꯦꯁꯟꯗꯨꯁꯨ ꯑꯗꯨꯝ ꯌꯧꯁꯜꯂꯛꯑꯒꯦ ꯀꯩꯁꯨ ꯌꯥꯝ ꯀꯟꯅ ꯂꯥꯞꯅꯗ꯭ꯔꯦꯕꯀꯣ ꯁꯤꯗꯒꯤ ꯍꯥꯏꯐꯦꯠ ꯌꯦꯡꯍꯜꯂꯛꯑꯒꯦꯀꯣ
ꯔꯦꯝꯕꯣ ꯄꯥꯔꯛꯇꯣ ꯍꯥꯡꯗ꯭ꯔꯕꯅꯤꯅ ꯌꯨꯂꯤꯟꯒꯤ ꯁ꯭ꯇꯦꯗꯤꯌꯝꯗꯣ ꯑꯗ ꯂꯥꯛꯑꯦꯕꯀꯣ ꯑꯗꯣ ꯌꯥꯝ ꯀꯟꯅ ꯂꯥꯞꯅꯕ ꯅꯠꯇꯦ ꯑꯗꯨꯝ ꯋꯥꯀꯤꯡ ꯗꯤꯁꯇꯦꯟꯁꯇ ꯑꯗꯨꯝ ꯂꯩꯌꯦꯕꯀꯣ ꯍꯧꯖꯤꯛꯀꯤ ꯄꯥꯔꯛꯇꯨꯒ ꯁꯤꯒꯤ ꯑꯅꯧꯕ ꯁ꯭ꯇꯦꯗꯤꯌꯝꯁꯤꯒꯀꯣ ꯑꯗꯣ ꯁꯤ ꯃꯄꯥꯟꯁꯦ ꯄꯤꯡ ꯃꯆꯨꯒꯤ ꯂꯩꯒ ꯌꯥꯝ ꯁꯥꯠꯄꯅꯦ ꯃꯁꯛꯀꯥꯗꯤ ꯆꯦꯔꯤ ꯕ꯭ꯂꯣꯖꯝ ꯃꯥꯟꯕ ꯅꯠꯄꯨꯗꯤ ꯅꯠꯇꯦꯕꯀꯣ ꯑꯗꯣ ꯁꯤꯗ ꯂꯩꯔꯤꯕ ꯁꯤꯒꯤ ꯑꯉꯧ ꯃꯆꯨꯒꯤꯁꯦ ꯁꯤꯁꯤꯅꯦꯕ ꯌꯨꯂꯤꯟꯒꯤ ꯁ꯭ꯇꯦꯗꯤꯌꯝ ꯑꯅꯧꯕ ꯍꯥꯏꯁꯦ ꯑꯗꯣ ꯑꯩ ꯍꯥꯏꯐꯦꯠ ꯃꯅꯨꯡ ꯆꯪꯉꯒꯁꯨ ꯍꯥꯏꯐꯦꯠ ꯌꯦꯡꯍꯜꯂꯛꯀꯦꯕꯀꯣ ꯁꯤꯁꯤꯅ ꯃꯦꯟ ꯑꯦꯟꯇ꯭ꯔꯥꯟꯁꯁꯤ ꯃꯣꯏ ꯍꯧꯖꯤꯛ ꯀꯟꯅ ꯄ꯭ꯔꯤꯄꯦꯔꯦꯁꯟ ꯇꯧꯔꯤ ꯍꯥꯏꯇꯥꯔꯦ ꯃꯌꯥꯝ ꯇꯥꯏꯋꯥꯟꯗ ꯅꯦꯁꯅꯦꯜ ꯒꯦꯝ ꯑꯃ ꯇꯧꯒꯗꯧꯔꯤꯕꯀꯣ ꯑꯣꯛꯇꯣꯕꯔ 18ꯗꯒꯤꯅ ꯑꯣꯛꯇꯣꯕꯔ 23 ꯐꯥꯎ ꯑꯗꯨꯗꯨꯒꯤ ꯅꯦꯁꯅꯦꯜ ꯒꯦꯝꯁꯦ ꯍꯟꯗꯛ ꯑꯩꯈꯣꯏꯅ ꯂꯩꯔꯤꯕ ꯌꯨꯂꯤꯟ ꯀꯥꯎꯟꯇꯤꯁꯤꯗ ꯄꯥꯡꯊꯣꯛꯀꯗꯧꯔꯤꯕꯀꯣ ꯑꯗꯨꯒꯤ ꯑꯅꯧꯕ ꯁ꯭ꯇꯦꯗꯤꯌꯝ ꯃꯅꯨꯡꯗꯅꯦ ꯑꯩꯅ ꯍꯧꯖꯤꯛ ꯂꯩꯖꯩꯁꯦ ꯑꯩ ꯎꯠꯆꯔꯛꯀꯦ ꯃꯣꯏꯒꯤ ꯍꯧꯖꯤꯛ ꯅꯦꯁꯅꯦꯜ ꯒꯦꯝ ꯍꯧꯗ꯭ꯔꯤꯉꯩ ꯃꯇꯝꯗ ꯃꯃꯥꯡꯗ ꯍꯥꯏꯇꯥꯔꯦꯀꯣ ꯃꯣꯏ ꯔꯤꯍꯔꯁꯦꯜꯒꯨꯝꯕ ꯇꯧꯕ ꯍꯥꯏꯇꯥꯔꯦ ꯑꯗꯨꯗꯣ ꯑꯩ ꯍꯥꯏꯐꯦꯠ ꯎꯠꯂꯛꯀꯦꯀꯣ阳光，久违的温度，每一缕光都在唤醒土地呀。我不再是沉睡的看守者，我是这片大地的回声。丰饶不是拥有，而是万物彼此滋养。丰饶不是拥有，而是万物共生的谦卑。我是酱油的香，是西瓜的甜，是每一滴汗，每一寸阳光的合适。ꯃꯌꯥꯝ ꯉꯁꯤꯒꯤ ꯚꯤꯗꯤꯑꯣꯁꯤꯗꯤ ꯁ꯭ꯋꯥꯏ ꯃꯇꯥꯡ ꯁ꯭ꯋꯥꯏꯗ ꯂꯣꯏꯁꯤꯟꯖꯔꯒꯦ ꯑꯗꯨꯅ ꯃꯌꯥꯝꯅ ꯂꯥꯏꯛ ꯁꯕꯁꯀ꯭ꯔꯥꯏꯕ ꯇꯧꯕ ꯀꯥꯎꯕꯤꯒꯅꯨ ꯑꯗꯨꯒ ꯅꯨꯡꯉꯥꯏꯕꯤ ꯇꯥꯔꯗꯤ ꯀꯃꯦꯟ ꯃꯆꯥ ꯑꯃꯇꯪ ꯊꯝꯕꯤꯔꯝꯃꯨ ꯌꯥꯏꯐꯔꯦ ꯃꯌꯥꯝ Hop, say hey.